ꯃꯅꯤꯄꯨꯔ ꯌꯥꯎꯅ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ 10ꯒꯤ ꯔꯥꯖ꯭ꯌ ꯁꯚꯥ ꯁꯤꯠ 24ꯒꯤ ꯃꯤꯈꯜ ꯂꯥꯛꯂꯤꯕ ꯖꯨꯟ 18ꯗ ꯄꯥꯡꯊꯣꯛꯂꯒꯅꯤ ꯍꯥꯏꯅ ꯏꯂꯦꯛꯁꯟ ꯀꯃꯤꯁꯟ ꯑꯣꯐ ꯏꯟꯗꯤꯌꯥꯅ ꯂꯥꯎꯊꯣꯛꯈ꯭ꯔꯦ꯫ ECIꯒꯤ ꯃꯇꯨꯡ ꯏꯟꯅ ꯃꯦꯝꯕꯔꯁꯤꯡꯒꯤ ꯔꯤꯇꯥꯌꯔꯃꯦꯟꯠꯀꯤ ꯃꯇꯝ ꯑꯁꯤ ꯖꯨꯟ 21ꯗꯒꯤꯅ ꯖꯨꯂꯥꯏ 19 ꯐꯥꯎꯕꯗ ꯑꯣꯏꯒꯗꯧꯔꯤꯕ ꯑꯁꯤꯒꯤ ꯌꯦꯡꯂꯒ ꯃꯤꯈꯜ ꯄꯥꯡꯊꯣꯛꯅꯕ ꯋꯥꯔꯦꯞ ꯂꯧꯔꯛꯄꯅꯤ ꯍꯥꯏꯔꯤ꯫ ꯃꯤꯈꯜ ꯑꯁꯤꯒꯤꯗꯃꯛ ꯃꯤꯔꯦꯞ ꯆꯦ ꯄꯤꯁꯤꯟꯕꯒꯤ ꯑꯔꯣꯏꯕ ꯃꯇꯝꯅ ꯂꯥꯛꯂꯤꯕ ꯖꯨꯟ 8ꯗ ꯑꯣꯏꯔꯒꯅꯤ ꯍꯥꯏꯔꯤ꯫ ꯃꯅꯤꯄꯨꯔꯒꯤ ꯁꯤꯠ ꯑꯃ ꯌꯥꯎꯅ ꯃꯤꯈꯜ ꯑꯁꯤ ꯑꯟꯙ꯭ꯔ ꯄ꯭ꯔꯗꯦꯁ, ꯒꯨꯖꯔꯥꯠ ꯑꯃꯗꯤ ꯀꯔꯅꯥꯇꯀꯥꯒꯤ ꯑꯣꯏꯅ ꯁꯤꯠ ꯃꯔꯤ ꯃꯔꯤ, ꯃꯙ꯭ꯌ ꯄ꯭ꯔꯗꯦꯁ ꯑꯃꯗꯤ ꯔꯥꯖꯁꯊꯥꯟꯒꯤ ꯁꯤꯠ ꯑꯍꯨꯝ ꯑꯍꯨꯝ, ꯖꯔꯈꯟꯒꯤ ꯁꯤꯠ ꯑꯅꯤ ꯑꯃꯁꯨꯡ ꯃꯦꯘꯥꯂꯌ, ꯑꯔꯨꯅꯥꯆꯜ ꯄ꯭ꯔꯗꯦꯁ ꯑꯃꯗꯤ ꯃꯤꯖꯣꯔꯥꯝꯒꯤ ꯁꯤꯠ ꯑꯃꯃꯝ ꯌꯥꯎꯔꯤ꯫ ꯔꯥꯖ꯭ꯌ ꯁꯚꯥꯗꯒꯤ ꯔꯤꯇꯥꯌꯔ ꯑꯣꯏꯒꯗꯧꯔꯕ ꯃꯦꯝꯕꯔꯁꯤꯡꯒꯤ ꯃꯅꯨꯡꯗ ꯐꯣꯔꯃꯔ ꯄ꯭ꯔꯥꯏꯝ ꯃꯤꯅꯤꯁꯇꯔ H.D. ꯗꯦꯕꯦ ꯒꯧꯗꯥ, ꯀꯣꯡꯒ꯭ꯔꯦꯁꯀꯤ ꯄ꯭ꯔꯁꯤꯗꯦꯟꯠ ꯃꯜꯂꯤꯀꯥꯔꯖꯨꯟ ꯈꯔꯒꯦ, ꯃꯙ꯭ꯌ ꯄ꯭ꯔꯗꯦꯁꯀꯤ ꯐꯣꯔꯃꯔ ꯆꯤꯐ ꯃꯤꯅꯤꯁꯇꯔ ꯗꯤꯒꯕꯤꯖꯌ ꯁꯤꯡ, ꯌꯨꯅꯤꯌꯟ ꯃꯤꯅꯤꯁꯇꯔ ꯔꯥꯚꯅꯤꯠ ꯁꯤꯡ ꯑꯃꯗꯤ ꯖꯣꯔꯖ ꯀꯨꯔꯤꯌꯟ ꯌꯥꯎꯔꯤ꯫ ꯂꯣꯏꯅꯅ ꯔꯥꯖ꯭ꯌ ꯁꯚꯥꯒꯤ ꯁꯤꯠ ꯑꯃꯃꯝ ꯂꯩꯕ ꯃꯍꯥꯔꯥꯁꯇ꯭ꯔ ꯑꯃꯗꯤ ꯇꯥꯃꯤꯜ ꯅꯥꯗꯨꯒꯤ ꯑꯣꯏꯅꯁꯨ ꯕꯥꯏꯄꯣꯜ ꯇꯧꯅꯕ ꯏꯂꯦꯛꯁꯟ ꯀꯃꯤꯁꯟ ꯑꯣꯐ ꯏꯟꯗꯤꯌꯥꯅ ꯈꯪꯍꯟꯈ꯭ꯔꯦ꯫